ꯃꯌꯥꯝ ꯑꯃꯨꯛꯀ ꯍꯟꯅ ꯚꯤꯗꯤꯑꯣ ꯑꯃꯒ ꯌꯦꯡꯃꯤꯟꯅꯔꯁꯦ ꯁꯤꯒꯤ ꯚꯤꯗꯤꯑꯣꯁꯦ ꯑꯩꯈꯣꯏꯒꯤ ꯐ꯭ꯔꯥꯏꯗꯦ ꯐꯥꯁꯇꯤꯡꯒꯤ ꯏꯔꯥꯏ ꯅꯨꯃꯤꯠꯇ व्ꯔꯠꯇ ꯇꯧꯕꯁꯦ ꯀꯔꯤ ꯀꯥꯟꯅꯒꯦ ꯍꯥꯏꯕꯗꯣ ꯍꯥꯏꯗꯤ ꯀꯩꯅꯣꯅꯦ ꯔꯤꯀ꯭ꯋꯦꯁꯇꯦꯠ ꯚꯤꯗꯤꯑꯣꯁꯅꯦꯀꯣ ꯍꯥꯏꯗꯤ ꯌꯥꯝ ꯇꯣꯏꯅ ꯍꯪꯉꯛꯄ ꯍꯥꯏꯇꯥꯔꯦꯀꯣ ꯑꯗꯣ ꯃꯃꯥꯡꯗꯁꯨ ꯍꯥꯏꯈ꯭ꯔꯦꯀꯣ ꯍꯥꯏꯗꯤ ꯅꯨꯃꯤꯠ ꯈꯨꯗꯤꯡꯒꯤ ꯄ꯭ꯂꯥꯅꯦꯠ ꯑꯃꯃꯝꯅ ꯔꯤꯄ꯭ꯔꯖꯦꯟ ꯇꯧꯋꯦ ꯍꯥꯏꯕꯗꯣ ꯍꯥꯏꯗꯤ ꯃꯟꯗꯦ ꯍꯥꯏꯔꯒꯗꯤ ꯅꯤꯡꯊꯧꯀꯥꯕꯁꯦ ꯃꯨꯟꯅꯀꯣ ꯊꯥꯅ ꯑꯗꯨꯒ ꯇ꯭ꯌꯨꯁꯗꯦ ꯃꯥꯔꯅꯀꯣ ꯀꯩꯅꯣ ꯑꯩꯈꯣꯏꯒꯤ ꯃꯪꯒꯜ ꯒ꯭ꯔꯍꯒ ꯍꯥꯏꯕꯗꯣꯀꯣ ꯑꯗꯒꯤ ꯋꯦꯅꯁꯗꯦꯁꯤꯅ ꯃꯔꯀꯔꯤꯅ ꯑꯗꯒꯤ ꯊꯔꯁꯗꯦ ꯖꯨꯄꯤꯇꯔ ꯐ꯭ꯔꯥꯏꯗꯦ ꯚꯤꯅꯁ ꯁꯦꯇꯔꯗꯦꯁꯤꯅ ꯁꯦꯇꯔꯟ ꯂꯩꯔꯦꯅꯀꯣ ꯑꯗꯨꯒ ꯁꯟꯗꯦꯁꯤꯅ ꯁꯟꯅ ꯅꯨꯃꯤꯠꯅꯀꯣ ꯑꯗꯣ ꯉꯁꯤꯒꯤ ꯀꯩꯅꯣ ꯇꯧꯗꯣꯔꯤꯕ ꯅꯩꯅꯒꯗꯣꯔꯤꯕ ꯄꯣꯠꯁꯤꯅ ꯍꯥꯏꯗꯤ ꯚꯤꯅꯁꯀꯣ ꯍꯥꯏꯗꯤ ꯚꯤꯅꯁꯁꯦ ꯁꯨꯀ꯭ꯔ ꯍꯥꯏꯅ ꯍꯥꯏꯅꯩꯀꯣ ꯁꯨꯀ꯭ꯔꯁꯦ ꯑꯩꯈꯣꯏꯒꯤ ꯁꯪꯁꯀ꯭ꯔꯤꯠꯇꯅꯤꯀꯣ ꯑꯃꯔꯣꯝꯗ ꯁꯨꯀ꯭ꯔ ꯍꯥꯏꯁꯦꯀꯣ ꯍꯥꯏꯗꯤ ꯑꯗꯣ ꯐ꯭ꯔꯥꯏꯗꯦꯁꯦ ꯚꯤꯅꯁꯀꯤ ꯅꯨꯃꯤꯠꯅꯤ ꯁꯨꯀ꯭ꯔ ꯍꯥꯏꯗꯤ ꯑꯃꯈꯛ ꯑꯩꯈꯣꯏꯅ ꯍꯥꯏꯔꯒꯗꯤ ꯏꯪꯂꯤꯁꯇ ꯍꯥꯏꯔꯒꯗꯤ ꯂꯨꯁꯤꯠ ꯀ꯭ꯂꯤꯌꯔ ꯕ꯭ꯔꯥꯏꯠ ꯑꯁꯦꯡꯕ ꯃꯃꯤꯡꯅ ꯕ꯭ꯔꯥꯏꯇꯦꯁ ꯄ꯭ꯂꯥꯅꯦꯠ ꯍꯥꯏꯕꯅꯦꯕ ꯃꯥꯁꯦꯀꯣ ꯍꯥꯏꯗꯤ ꯈ꯭ꯋꯥꯏꯗꯒꯤ ꯂꯪꯉꯤꯅ ꯑꯗꯨꯝ ꯌꯦꯡꯉꯨꯅꯦ ꯚꯤꯗꯤꯑꯣꯁꯦꯀꯣ ꯍꯥꯏꯗꯤ ꯁꯤꯁꯦ ꯚꯤꯅꯁꯅꯦꯕ ꯈꯪꯕ꯭ꯔꯥ ꯑꯗ ꯚꯤꯅꯁ ꯏꯁ ꯗ ꯕ꯭ꯔꯥꯏꯇꯦꯁ ꯄ꯭ꯂꯥꯅꯦꯠ ꯍꯥꯏꯅ ꯍꯥꯏ ꯇꯥꯔꯦꯀꯣ ꯑꯗꯣ ꯀꯩꯅꯣꯗꯒꯤ ꯍꯥꯏꯗꯤ ꯑꯩꯈꯣꯏꯒꯤ व्रत ꯇꯧꯕꯁꯤना ꯑꯌꯨꯛꯇꯒꯤ ꯍꯧꯔꯒ ꯏꯚꯤꯅꯤꯡ ꯐꯥꯎꯕ ꯀꯩꯅꯣ ꯇꯧꯕꯤꯒꯗꯕꯅꯤꯀꯣ ꯑꯗꯨꯒ ꯅꯨꯡꯗꯥꯡꯒꯨꯝꯕ ꯆꯥꯒꯗꯕ ꯍꯥꯏꯗꯤ ꯆꯥꯒꯗꯕꯒꯤ ꯆꯥꯛꯁꯦ ꯍꯥꯏꯗꯤ ꯂꯩꯅꯀꯣ ꯍꯥꯏꯗꯤ ꯑꯌꯨꯛꯇꯒꯤ ꯉꯁꯥꯏ ꯆꯔꯥ ꯍꯦꯟꯕꯤꯕꯗꯨꯅ ꯅꯨꯡꯗꯥꯡ ꯐꯥꯎꯕꯒꯤ ꯑꯗꯣ ꯉꯁꯤꯒꯤ ꯅꯨꯃꯤꯠꯁꯤꯗꯀꯣ ꯍꯥꯏꯗꯤ ꯁꯨꯝ ꯐꯕꯁꯦꯀꯣ ꯑꯉꯥꯡꯕ ꯃꯆꯨ ꯁꯦꯠꯂꯣꯀꯣ ꯑꯉꯥꯡꯕ ꯍꯥꯏꯗꯤ ꯐ꯭ꯔꯥꯏꯗꯦꯗꯕꯨꯗꯤ ꯃꯆꯨꯕꯨꯗꯤ ꯁ꯭ꯀꯥꯏ ꯕ꯭ꯂꯨ ꯑꯣꯏꯅ ꯀꯩꯅꯣ ꯍꯥꯏꯔꯦꯅꯀꯣ ꯑꯗꯨ ꯇꯥꯔꯒꯁꯨ ꯁꯤꯒꯤ व्रत ꯇꯧꯕ ꯁꯤꯒꯤ ꯔꯤꯆꯨꯋꯦꯜ ꯐꯖꯅ ꯇꯧꯒꯦꯅ ꯈꯟꯕꯉꯩ ꯑꯣꯏꯇꯥꯔꯒꯗꯤꯀꯣ ꯔꯦꯗ ꯃꯆꯨ ꯁꯦꯠꯄꯤꯌꯨꯀꯣ ꯑꯗꯣ ꯐꯥꯁꯇꯤꯡꯁꯦ ꯑꯩꯈꯣꯏꯅ ꯑꯗꯨꯝ ꯇꯧꯕ ꯉꯝꯗ꯭ꯔꯒꯁꯨꯀꯣ ꯑꯦꯠꯂꯤꯁ ꯐ꯭ꯔꯥꯏꯗꯦ ꯇꯔꯥꯇꯔꯨꯛꯇꯤ ꯇꯧꯕꯤꯌꯨꯀꯣ ꯌꯥꯔꯒꯗꯤ ꯉꯝꯃꯒꯗꯤ ꯐ꯭ꯔꯥꯏꯗꯦ ꯇꯔꯥꯇꯔꯨꯛ ꯇꯧꯕꯤꯌꯣ ꯑꯗꯣ ꯁꯤ ꯇꯧꯔꯒꯗꯤ ꯀꯃꯥꯏꯅ ꯇꯧꯒꯦ ꯍꯥꯏ ꯃꯇꯝꯁꯤꯗꯀꯣ ꯍꯥꯏꯗꯤ ꯅꯪꯒꯤꯗ ꯑꯦꯇ꯭ꯔꯦꯛ ꯋꯦꯜ ꯍꯥꯏꯅ ꯍꯥꯏꯀꯣ ꯑꯦꯇ꯭ꯔꯦꯛ ꯋꯦꯜꯁꯦ ꯀꯩꯝ ꯅꯠꯇꯦ ꯍꯥꯏꯗꯤ ꯅꯪꯒꯤꯗ ꯑꯐꯕ ꯅꯨꯡꯉꯥꯏꯕ ꯑꯦꯇ꯭ꯔꯦꯛ ꯇꯧꯕ ꯍꯥꯏ ꯇꯥꯔꯦꯀꯣ ꯅꯪꯒꯤ ꯐꯤꯅꯥꯟಷಿಯಲ್ ꯄ꯭ꯔꯣꯕ꯭ꯂꯝ ꯂꯩꯕ ꯃꯇꯝꯗ ꯑꯗꯨ ꯐꯤꯅꯥꯟಷಿಯಲ್ ꯑꯣꯕꯁꯇꯦꯀꯜꯁ ꯍꯥꯏ ꯇꯥꯔꯦꯀꯣ ꯐꯤꯅꯥꯟಷಿಯಲ್ ꯑꯣꯕꯁꯇꯦꯀꯜꯁ ꯂꯩꯕꯗ ꯔꯤꯃꯨꯚ ꯇꯧꯈꯤꯕ ꯍꯥꯏ ꯇꯥꯔꯦꯀꯣ ꯕ꯭ꯂꯣꯛꯀꯨꯝꯕ ꯂꯩꯕ ꯈꯣꯠꯄ ꯂꯩꯅꯀꯣ ꯍꯥꯏꯗꯤ ꯊꯤꯡꯖꯤꯜꯂ ꯂꯩꯕꯗꯣ ꯄꯩꯁꯥꯁꯦ ꯂꯥꯛꯀꯗꯕꯗꯤ ꯂꯩꯔꯒ ꯊꯤꯡꯖꯤꯜꯂꯒꯨꯝꯕ ꯂꯩꯕ ꯂꯩꯅꯀꯣ ꯍꯥꯏꯗꯤ ꯑꯗꯨꯒꯤ ꯂꯝꯕꯤꯗꯣ ꯔꯤꯃꯨꯚ ꯇꯧꯈꯤꯕ ꯍꯥꯏ ꯇꯥꯔꯦꯀꯣ ꯉꯁꯥꯏꯒꯤ ꯊꯤꯡꯉꯒ ꯂꯩꯔꯤꯕ ꯂꯝꯕꯤ ꯀꯩꯅꯣꯗꯣ ꯍꯥꯏ ꯇꯥꯔꯦꯀꯣ ꯕ꯭ꯂꯣꯛ ꯂꯩꯔꯤꯕ ꯖꯒꯥꯗꯣ ꯑꯗꯨ ꯔꯤꯃꯨꯚ ꯇꯧꯅꯕꯒꯤꯗꯃꯛꯇ ꯑꯗꯨꯒ ꯑꯃꯁꯨ ꯂꯩꯀꯣ ꯍꯥꯏꯗꯤ ꯑꯉꯥꯡ ꯐꯪꯗꯕꯒꯨꯝꯕ ꯂꯩꯕꯁꯦꯀꯣ ꯍꯥꯏꯗꯤ ꯑꯉꯥꯡꯗ ꯑꯌꯦꯠ ꯑꯄꯟ ꯂꯩꯕꯗꯣ ꯍꯥꯏꯗꯤ ꯄ꯭ꯔꯦꯒꯅꯦꯟꯁꯤꯒꯨꯝꯕꯒꯤ ꯄ꯭ꯔꯣꯕ꯭ꯂꯦꯝ ꯁꯤꯒꯨꯝꯕꯁꯨ ꯂꯩꯔꯦꯅꯀꯣ ꯑꯗꯨꯒ ꯏꯃꯨꯡ ꯃꯅꯨꯡ ꯅꯨꯡꯉꯥꯏꯇꯕ ꯈꯣꯠꯇꯕꯁꯨ ꯁꯤꯗꯁꯨ ꯌꯥꯝꯅ ꯀꯩꯅꯣ ꯇꯧꯕ ꯑꯣꯏꯀꯣ ꯍꯥꯏꯗꯤ ꯃꯥꯒꯤ ꯕꯦꯅꯤꯐꯤꯠꯁꯦ ꯍꯥꯏ ꯇꯥꯔꯦꯀꯣ ꯑꯩꯈꯣꯏꯒꯤ ꯁꯤꯒꯤ व्रत ꯇꯧꯕ ꯃꯇꯝꯁꯤꯗ ꯅꯪꯉꯣꯟꯗ ꯀꯥꯟꯅꯒꯗꯕꯁꯦꯀꯣ ꯑꯗꯣ ꯃꯃꯥꯡꯗ ꯑꯉꯥꯡ ꯑꯣꯏꯔꯤꯉꯩꯗꯒ ꯑꯩꯈꯣꯏꯅꯒ ꯁꯤꯅꯦꯃꯥꯒ ꯁꯨꯝ ꯌꯦꯡꯕ ꯃꯇꯝꯗꯀꯣ ꯍꯥꯏꯗꯤ ꯑꯉꯥꯡ ꯑꯣꯏꯔꯤꯉꯩꯗ ꯅꯥꯏꯟꯇꯤꯁꯀꯤ ꯑꯗꯥꯏꯒꯤ ꯀꯩꯅꯣ ꯑꯣꯏꯔꯒꯗꯤ ꯅꯍꯥꯟꯋꯥꯏ ꯍꯥꯏꯗꯤ ꯆꯦꯅꯦꯜꯒꯁꯦ ꯃꯌꯥꯝ ꯊꯣꯛꯂꯛꯇ꯭ꯔꯤꯉꯩꯗ ꯑꯣꯟꯂꯤ ꯍꯥꯏꯗꯤ ꯆꯦꯅꯦꯜ ꯑꯃꯅꯤ ꯈꯛꯇꯪꯒ ꯂꯥꯛꯏꯉꯩ ꯃꯇꯝꯗꯗꯤ ꯑꯩꯈꯣꯏꯒꯤ ꯁꯟꯇꯣꯁꯤ ꯃꯥ ꯀꯥꯏꯅ ꯇꯧꯔꯒ ꯍꯥꯏꯗꯤ ꯁꯤꯅꯦꯃꯥꯒꯨꯝꯕ ꯂꯥꯛꯄꯗꯣ ꯌꯦꯡꯕ ꯌꯥꯎꯔꯝꯒꯅꯤꯅꯀꯣ ꯑꯗꯨꯗ ꯍꯥꯏꯐꯦꯠꯇꯪ ꯋꯥꯔꯤꯁꯦꯀꯣ ꯍꯥꯏꯗꯤ ꯍꯥꯟꯅ ꯌꯦꯡꯈꯤꯕꯅ ꯌꯦꯡꯉꯦ ꯌꯦꯡꯗꯕꯅ ꯀꯩꯅꯣ ꯇꯧꯗ꯭ꯔꯦꯀꯣ ꯑꯗꯣ ꯉꯁꯥꯏꯒꯤ ꯃꯥꯒꯤꯗ ꯍꯥꯏꯗꯤ ꯃꯥꯅ ꯐꯥꯁꯇꯤꯡ ꯇꯧꯕꯗꯅꯦꯕ ꯃꯥꯒꯤ ꯂꯥꯏꯐꯇ ꯍꯥꯏꯗꯤ ꯆꯦꯟꯖꯦꯁ ꯂꯥꯛꯏꯁꯦ ꯍꯥꯏ ꯇꯥꯔꯦꯀꯣ ꯉꯁꯥꯏꯒꯤ ꯅꯨꯄꯤꯗꯨꯅ ꯐꯥꯁꯇꯤꯡ ꯇꯧꯕ ꯈꯣꯠꯄ ꯃꯇꯝꯗꯨꯗ ꯑꯗꯣ ꯑꯍꯥꯟꯕꯗ ꯃꯣꯏꯁꯦ ꯍꯥꯏ ꯇꯥꯔꯦ ꯋꯥꯔꯤꯁꯦ ꯍꯥꯏꯐꯦꯠꯇꯪ ꯑꯩ ꯈꯤꯇꯪ ꯁꯦꯌꯔ ꯇꯧꯔꯛꯀꯦꯀꯣ ꯍꯥꯏꯗꯤ ꯃꯆꯥꯅꯨꯄꯥ 7 ꯄꯣꯛꯄ ꯍꯥꯏ ꯇꯥꯔꯦꯀꯣ ꯍꯧꯖꯤꯛꯀꯤ ꯑꯍꯟ ꯑꯃꯈꯛ ꯍꯥꯏꯗꯤ ꯍꯅꯨꯕꯤ ꯑꯃꯈꯛꯁꯦ ꯃꯥꯒꯤ ꯃꯆꯥꯅꯨꯄꯥ 7 ꯄꯣꯛꯄꯁꯦ ꯇꯔꯨꯛ ꯑꯃꯗꯤ ꯋꯦꯜ ꯁꯦꯇꯜ ꯍꯥꯏ ꯇꯥꯔꯦꯀꯣ ꯇꯔꯨꯛ ꯑꯃꯗꯤ ꯋꯦꯜ ꯁꯦꯇꯜ ꯑꯃꯁꯤꯅ ꯍꯥꯏꯗꯤ ꯊꯕꯛ ꯐꯪꯗꯕ ꯖꯣꯕꯂꯦꯁ ꯑꯗꯨꯃꯥꯏꯅ ꯑꯣꯏꯕ ꯍꯥꯏ ꯇꯥꯔꯦꯀꯣ ꯑꯗꯣ ꯉꯁꯥꯏꯒꯤ ꯃꯌꯨꯝ ꯄꯥꯟꯕ ꯃꯇꯝꯗꯤ ꯌꯧꯔꯛꯑꯕꯅꯤꯅ ꯃꯌꯨꯝ ꯄꯥꯟꯕꯤꯔꯦ ꯈꯣꯠꯄꯤꯔꯦ ꯑꯗꯣ ꯍꯥꯏꯗꯤ ꯄꯩꯁꯥ ꯅꯨꯡꯁꯥ ꯊꯣꯛꯄ ꯈꯣꯠꯄꯗꯤ ꯀꯩꯝ ꯂꯩꯇ꯭ꯔꯦꯅꯀꯣ ꯑꯗꯣ ꯉꯁꯥꯏꯒꯤ ꯇꯔꯨꯛꯇꯨꯃꯗꯤ ꯐꯖꯅ ꯃꯥꯒꯤ ꯏꯟꯀꯝ ꯂꯩꯖꯔꯦ ꯃꯥꯒꯤ ꯊꯕꯛ ꯏꯪꯈꯥꯡ ꯐꯖꯅ ꯂꯩꯔꯦ ꯉꯁꯥꯏ 7 ꯁꯨꯕꯗꯨꯗꯤ ꯁꯨꯗ꯭ꯔꯕꯅꯤꯅ ꯉꯁꯥꯏꯒꯤ ꯑꯍꯟꯗꯨꯅ ꯍꯅꯨꯕꯤꯗꯨꯅ ꯀꯃꯥꯏꯅ ꯇꯧꯒꯦꯗ ꯉꯁꯥꯏ ꯑꯔꯦꯝ ꯑꯈꯥꯛꯀꯨꯝꯕ ꯍꯦꯛ ꯄꯤꯖꯕꯒꯨꯝꯕ ꯃꯥꯏ ꯅꯨꯄꯤ ꯅꯠꯇ꯭ꯔꯒ ꯍꯥꯏꯗꯤ ꯍꯧꯖꯤꯛꯀꯤ ꯃꯆꯥꯅꯨꯄꯥꯁꯤꯗꯀꯣ ꯑꯗꯣ ꯉꯁꯥꯏ ꯃꯃꯧ ꯅꯨꯄꯤꯗꯨꯅꯗꯤ ꯎꯔꯒ ꯃꯊ꯭ꯋꯥꯏ ꯅꯨꯡꯉꯥꯏꯖꯗ꯭ꯔꯦꯕ ꯍꯥꯏꯗꯤ ꯃꯥꯒꯤ ꯍꯁꯕꯦꯟꯗꯨꯗ ꯉꯁꯥꯏꯒꯤ ꯃꯃꯥꯗꯨꯅ ꯑꯄꯣꯛꯄ ꯃꯃꯥꯃꯛꯇꯨꯅ ꯍꯥꯏꯗꯤ ꯂꯨꯈꯥꯛ ꯆꯒꯨꯝ ꯄꯤꯖꯕꯗꯣꯀꯣ ꯑꯗꯣ ꯃꯥꯅ ꯍꯥꯏꯕ ꯃꯇꯝꯗ ꯃꯥꯅ ꯊꯥꯖꯗꯦꯀꯣ ꯍꯥꯏꯗꯤ ꯃꯃꯥꯅꯤꯅ ꯀꯃꯥꯏꯅ ꯇꯧꯔꯝꯒꯅꯤ ꯍꯥꯏꯕꯗꯣ ꯑꯗꯣ ꯅꯣꯡꯃꯗꯤ ꯃꯥ ꯎꯔꯦꯅ ꯄꯣꯠꯁꯦꯀꯣ ꯎꯔ ꯃꯇꯨꯡꯗ ꯃꯥꯁꯦ ꯁꯥꯎꯔꯒ ꯂꯪꯐꯩꯗ ꯆꯠꯅꯩꯅ ꯅꯍꯥꯟꯋꯥꯏꯗꯤ ꯄꯩꯁꯥ ꯇꯥꯟꯕꯁꯦꯀꯣ ꯂꯪꯐꯩ ꯆꯠꯈ꯭ꯔꯦ ꯃꯥꯁꯦꯀꯣ ꯆꯠꯈ꯭ꯔ ꯃꯇꯨꯡꯗ ꯑꯗꯒꯤ ꯅꯨꯄꯤꯁꯤꯁꯨ ꯑꯗꯨꯝ ꯍꯥꯏꯗꯤ ꯃꯣꯏꯅ ꯍꯦꯔꯥꯁꯃꯦꯟ ꯇꯧꯕ ꯇꯣꯔꯆꯔ ꯇꯧꯕ ꯍꯥꯏꯗꯤ ꯁꯤꯅꯦꯃꯥꯗꯣ ꯑꯗꯨꯝ ꯎꯕꯤꯔꯝꯒꯅꯤꯀꯣ ꯍꯥꯏꯗꯤ ꯌꯦꯡꯈꯤꯕ ꯃꯤ ꯂꯩꯔꯒꯗꯤ ꯑꯗꯨꯃꯥꯏꯅ ꯇꯧꯋꯦ ꯑꯗꯣ ꯃꯥꯅ ꯖꯪꯒꯜꯗꯒ ꯁꯤꯡ ꯆꯟꯕ ꯈꯣꯠꯄ ꯃꯌꯥꯝ ꯇꯧꯔ ꯁꯨꯝ ꯆꯠꯄ ꯃꯇꯝꯁꯤꯗ ꯅꯨꯄꯤ ꯃꯌꯥꯝ ꯄꯨꯜꯂꯒ ꯍꯥꯏꯗꯤ ꯐ꯭ꯔꯥꯏꯗꯦꯒꯤ ꯁꯟꯇꯣꯁꯤ ꯃꯥꯒꯤ ꯐꯥꯁꯇꯤꯡꯁꯦ ꯇꯧꯕꯒꯤ ꯃꯥꯒꯤ ꯀꯥꯟꯅꯕꯁꯦ ꯀꯔꯤꯅꯣ ꯃꯌꯥꯝꯁꯤꯅ ꯍꯥꯏꯗꯤ ꯀꯊꯥ ꯀꯥꯏ ꯍꯥꯏꯔꯒꯣ ꯀꯊꯥ ꯍꯥꯏꯔꯒꯗꯤ ꯑꯩꯈꯣꯏꯒꯤ ꯃꯥꯒꯤ ꯐꯝꯃꯒ ꯑꯩꯈꯣꯏꯒꯤ ꯀꯩꯅꯣ ꯋꯥꯔꯤ ꯇꯥꯕꯗꯣ ꯍꯥꯏ ꯇꯥꯔꯦꯀꯣ ꯉꯁꯥꯏꯒꯤ ꯁꯟꯇꯣꯁꯤ ꯃꯥꯒꯤ ꯋꯥꯔꯤꯒ ꯂꯤꯕ ꯈꯣꯠꯄ ꯑꯗꯨꯃꯥꯏꯅ ꯇꯧꯔ ꯃꯥ ꯖꯪꯒꯜꯁꯤꯗ ꯊꯦꯡꯅꯔꯦꯀꯣ ꯑꯗꯣ ꯃꯥꯁꯨ ꯑꯩꯁꯨ ꯇꯧꯔꯒꯦꯅ ꯇꯧꯔꯒ ꯃꯥꯁꯦ ꯐ꯭ꯔꯥꯏꯗꯦ ꯐꯥꯁꯇꯤꯡꯁꯦ ꯍꯧꯋꯦꯀꯣ ꯐ꯭ꯔꯥꯏꯗꯦ ꯐꯥꯁꯇꯤꯡꯒꯤꯁꯨ ꯅꯤꯌꯣꯝ ꯂꯩꯀꯣ ꯉꯁꯥꯏꯒꯤ ꯑꯌꯨꯛꯇꯒꯤ ꯀꯩꯅꯣ ꯅꯨꯡꯗꯥꯡ ꯋꯥꯏꯔꯝ ꯐꯥꯎꯕꯗꯤ ꯍꯦꯜꯂꯅꯤ ꯆꯔꯥꯁꯦ
ꯑꯗꯨꯒ ꯑꯁꯤꯟꯕ ꯆꯥꯕꯗꯤ ꯌꯥꯗꯦꯀꯣ ꯑꯁꯤꯟꯕ ꯆꯥꯕ ꯌꯥꯗꯦ ꯑꯗꯨꯒ ꯑꯩꯈꯣꯏꯒꯤ ꯉꯁꯥꯏꯒꯤ ꯍꯥꯏꯕꯗꯣ ꯍꯥꯏꯗꯤ व्रतꯁꯦ ꯍꯥꯡꯉꯝꯗꯥꯏꯗ ꯑꯉꯥꯡꯒꯨꯝꯕ ꯆꯥꯛ ꯄꯤꯖꯕ ꯉꯝꯃꯒꯗꯤ ꯉꯝꯃꯦ ꯉꯝꯗ꯭ꯔꯒꯗꯤ ꯎꯄꯥꯏ ꯂꯩꯇ꯭ꯔꯦꯀꯣ ꯍꯥꯏꯗꯤ ꯉꯝꯗ꯭ꯔꯒꯗꯤ ꯍꯥꯏꯗꯤ ꯑꯉꯥꯡ ꯍꯥꯏꯗꯤ ꯄꯤꯖꯕꯗꯤ ꯉꯝꯃꯝꯃꯣꯏ ꯍꯥꯏꯕ ꯅꯠꯇꯦ ꯉꯁꯥꯏ ꯑꯉꯥꯡ ꯅꯤꯄꯥꯟ ꯊꯤꯕ ꯍꯥꯏꯕꯗꯨꯗꯤ ꯂꯨꯏꯅ ꯈꯇꯪ ꯑꯉꯥꯡ ꯅꯨꯄꯥ ꯃꯆꯥ ꯅꯤꯄꯥꯟ ꯊꯤꯕ ꯍꯥꯏꯕꯗꯣ ꯑꯗꯨꯒ ꯁꯤꯗꯀꯣ ꯑꯁꯤꯟꯕꯒꯨꯝꯕꯗꯤ ꯈꯇꯪ ꯑꯦꯚꯣꯏꯗ ꯇꯧꯕꯤꯌꯣꯀꯣ ꯑꯁꯤꯟꯕ ꯆꯥꯕ ꯌꯥꯗꯦ ꯁꯤꯒꯤ ꯅꯨꯃꯤꯠꯁꯤꯗ ꯌꯥꯔꯤꯉꯩ ꯑꯊꯨꯝꯕꯒꯨꯝꯕ ꯑꯗꯒꯤ ꯈꯦꯔꯒꯨꯝꯕ ꯀꯩꯒꯨꯝꯕꯁꯦ ꯍꯧꯔꯒꯒꯨꯝꯕ ꯆꯥꯕꯤꯌꯣꯀꯣ ꯑꯗꯣ ꯍꯥꯏꯗꯤ ꯍꯁꯕꯦꯟ ꯋꯥꯏꯐ ꯑꯅꯤꯃꯛ ꯇꯧꯃꯤꯟꯅꯔꯁꯨ ꯀꯩꯁꯨ ꯀꯥꯏꯗꯦꯀꯣ ꯍꯥꯏꯗꯤ ꯐꯦꯃꯤꯂꯤꯒꯤ ꯑꯣꯏꯅ ꯇꯧꯔ ꯍꯥꯏꯗꯤ ꯌꯥꯝꯅ ꯂꯥꯏꯐꯇ ꯍꯧꯖꯤꯛꯁꯦ ꯑꯣꯕꯁꯇꯤꯀꯜꯁ ꯂꯩꯌꯦ ꯅꯠꯇ꯭ꯔꯒ ꯍꯥꯏꯗꯤ ꯌꯥꯝ ꯅꯨꯡꯉꯥꯏꯇ꯭ꯔꯦ ꯍꯥꯏꯔꯒꯗꯤꯀꯣ ꯍꯥꯏꯗꯤ ꯑꯟꯗꯔꯁꯇꯦꯟꯗꯤꯡ ꯂꯩꯔꯒꯗꯤ ꯍꯥꯏꯗꯤ ꯐꯦꯃꯤꯂꯤꯗꯨꯗ ꯍꯥꯏꯗꯤ ꯍꯁꯕꯦꯟ ꯋꯥꯏꯐ ꯄꯥꯔꯒ ꯇꯧꯕꯁꯨ ꯌꯥꯝꯅ ꯐꯕ ꯑꯣꯏꯌꯦꯀꯣ ꯑꯗꯣ ꯉꯁꯥꯏꯒꯤ ꯅꯨꯄꯤꯗꯨꯅ ꯇꯧꯔꯦꯀꯣ ꯍꯥꯏꯗꯤ ꯅꯨꯄꯤꯗꯨꯅ ꯍꯥꯏꯗꯤ ꯃꯥꯅ ꯇꯧꯕ ꯃꯇꯝꯗꯨꯗ ꯃꯥꯒꯤ ꯂꯥꯏꯐꯇ ꯐꯅꯌꯥꯝ ꯆꯦꯟꯖꯦꯁ ꯂꯥꯛꯑꯦꯅꯀꯣ ꯍꯥꯏꯗꯤ ꯂꯥꯁꯇ ꯍꯦꯄꯤ ꯑꯦꯟꯗꯤꯡ ꯑꯣꯏꯈꯤꯅꯀꯣ ꯃꯨꯚꯤꯗꯣ ꯍꯥꯏꯗꯤ ꯁꯤꯅꯦꯃꯥꯗꯣ ꯍꯦꯄꯤ ꯑꯦꯟꯗꯤꯡ ꯑꯣꯏꯅ ꯑꯣꯏꯈꯤꯅꯀꯣ ꯍꯥꯏꯗꯤ ꯅꯨꯄꯥꯗꯣ ꯄꯩꯁꯥ ꯇꯥꯜꯂꯨꯔꯒ ꯍꯜꯂꯛꯑꯒ ꯍꯥꯏꯗꯤ ꯐꯖꯅꯒ ꯃꯣꯏꯗो ꯅꯨꯡꯉꯥꯏ ꯌꯥꯏꯐꯅ ꯇꯧꯔꯒ ꯂꯩꯕ ꯑꯣꯏꯈꯤꯕꯅꯦꯕ ꯑꯗꯣ ꯐ꯭ꯔꯥꯏꯗꯦ ꯐꯥꯁꯇꯤꯡꯒꯤꯁꯦ ꯂꯩꯀꯣ ꯍꯥꯏꯗꯤ ꯔꯤꯂꯦꯁꯟꯁꯤꯞꯇ ꯏꯁꯨꯁ ꯂꯩꯕ ꯑꯗꯒꯤ ꯍꯁꯕꯦꯟꯒ ꯀꯩꯅꯣ ꯂꯩꯅꯀꯣ ꯍꯥꯏꯗꯤ ꯃꯤ ꯈꯔꯅꯗꯤ ꯍꯥꯏꯗꯤ ꯍꯁꯕꯦꯟꯒꯤ ꯃꯄꯨꯟꯁꯤ ꯁꯥꯡꯅꯕꯒꯤꯗꯃꯛꯇ ꯅꯤꯕꯅꯦꯀꯣ ꯑꯗꯣ ꯍꯥꯏꯗꯤ ꯑꯩꯅ ꯅꯤꯡꯖꯔꯤꯕ ꯄꯣꯠꯇꯨꯅꯦꯕ ꯁꯤꯗ ꯊꯨꯡꯗꯣꯏꯗꯤꯀꯣ ꯑꯗꯨꯗꯨꯅ ꯍꯥꯏꯗꯤ ꯁꯣꯝꯁꯨ ꯀꯩꯁꯨ ꯀꯥꯏꯗꯦꯕ ꯍꯥꯏꯗꯤ ꯐ꯭ꯔꯥꯏꯗꯦ ꯐꯥꯁꯇꯤꯡ ꯇꯧꯕꯤꯕꯁꯦ ꯑꯀꯥꯏꯕ ꯀꯩꯝꯇ ꯂꯩꯇꯦꯀꯣ ꯔꯤꯂꯦꯁꯟꯁꯤꯞꯀꯤ ꯑꯣꯏꯔꯣ ꯑꯗꯒꯤ ꯁꯨꯝ ꯂꯩꯅꯀꯣ ꯍꯥꯏꯗꯤ ꯍꯧꯖꯤꯛ ꯌꯨꯝ ꯄꯥꯟꯗ꯭ꯔꯤꯕ ꯂꯩꯁꯥꯃꯆꯥꯉꯩ ꯍꯥꯏꯗꯤ ꯅꯣꯏꯅ ꯀꯩꯅꯣꯝꯃ ꯁꯨꯝ ꯈꯟꯖꯕ ꯂꯩꯔꯒꯗꯤ ꯇꯔꯥꯇꯔꯨꯛꯀꯨꯝꯕꯁꯦꯀꯣ ꯍꯥꯏꯗꯤ ꯐ꯭ꯔꯥꯏꯗꯦ ꯇꯔꯥꯇꯔꯨꯛꯁꯦ ꯉꯝꯕ꯭ꯔꯥ ꯌꯦꯡꯉꯣꯕ ꯑꯗꯨꯒ ꯍꯥꯏꯗꯤ ꯑꯗꯨꯝ ꯇꯧꯕꯗꯤ ꯀꯩ ꯍꯥꯏꯅꯤ ꯍꯥꯏꯗꯤ ꯉꯁꯥꯏꯒꯤ ꯂꯩꯁꯥꯕꯤ ꯑꯣꯏꯕꯅꯤना ꯍꯌꯦꯡ ꯐꯦꯁ ꯑꯃ ꯂꯥꯛꯀꯅꯤ ꯌꯨꯝ ꯄꯥꯟꯕ ꯈꯣꯠꯄ ꯑꯗꯒꯤ ꯑꯉꯥꯡ ꯌꯥꯎꯔꯛꯄ ꯑꯗꯥꯏ ꯀꯥꯟꯗꯨꯗ ꯍꯥꯏꯗꯤ व्रतꯒꯨꯝꯕꯁꯦ ꯌꯥꯝ ꯐꯔꯛ ꯇꯥꯕꯅꯦꯕ ꯑꯗꯨꯅ ꯍꯥꯏꯗꯤ ꯇꯔꯥꯇꯔꯨꯛꯀꯨꯝꯕ ꯉꯝꯕ꯭ꯔꯥ ꯌꯦꯡꯉꯨꯀꯣ ꯅꯪꯅ ꯀꯩꯅꯣꯝꯃ ꯅꯤꯡꯖꯔꯒ ꯍꯥꯏꯇꯥꯔꯦꯀꯣ ꯑꯗꯣ ꯁꯤꯁꯦ ꯁꯤꯗ ꯂꯩꯔꯦ ꯉꯁꯤꯒꯤ ꯐ꯭ꯔꯥꯏꯗꯦꯒꯤ ꯀꯩꯅꯣꯁꯦ ꯑꯗꯨꯒ ꯑꯃꯅ ꯆꯥꯕ ꯌꯥꯕ ꯌꯥꯗ ꯉꯁꯥꯏꯒꯤ ꯑꯁꯤꯟꯕꯗꯨꯕꯨꯗꯤ ꯍꯥꯏꯔꯦꯀꯣ ꯆꯥꯕ ꯌꯥꯗꯦꯅ ꯑꯗꯨꯒ ꯃꯔꯛꯇꯨꯗ ꯍꯥꯏꯗꯤ ꯁꯨꯝ ꯍꯛꯆꯥꯡ ꯌꯥꯝ ꯀꯥ ꯍꯦꯟꯅ ꯗꯤꯍꯦ ꯐꯕꯁꯨ ꯌꯥꯎꯅꯗꯕꯅꯤꯅ ꯍꯥꯏꯗꯤ ꯑꯌꯨꯛꯇꯒꯤ ꯉꯁꯥꯏ ꯅꯨꯡꯗꯥꯡꯋꯥꯏꯔꯝꯕꯨ ꯆꯔꯥ ꯍꯦꯜꯂꯛꯄꯗꯨꯗ ꯀꯩ ꯆꯥꯕ ꯌꯥꯒꯗꯒꯦꯅ ꯍꯪꯉꯛꯑꯒꯗꯤꯀꯣ ꯏꯁꯤꯡ ꯊꯛꯄꯗ ꯑꯀꯥꯏꯕ ꯀꯩꯝꯇ ꯂꯩꯇꯦꯀꯣ ꯏꯁꯤꯡ ꯊꯛꯄ ꯑꯀꯥꯏꯕ ꯂꯩꯇꯦ ꯁꯪꯒꯣꯝ ꯊꯛꯄ ꯌꯥꯏ ꯀꯩꯁꯨ ꯀꯥꯏꯗꯦ ꯑꯗꯨꯒ ꯑꯩꯈꯣꯏꯒꯤ ꯍꯩꯒꯨꯝꯕ ꯍꯥꯏꯔꯒꯗꯤ ꯂꯐꯣꯏꯒꯨꯝꯕ ꯁꯦꯝꯒꯨꯝꯕ ꯀꯩꯒꯨꯝꯕ ꯆꯥꯕꯤꯕ ꯑꯀꯥꯏꯕ ꯀꯩꯝꯇ ꯂꯩꯇꯦꯀꯣ ꯊꯨꯝꯗꯤ ꯆꯥꯕꯤꯒꯅꯨꯀꯣ ꯍꯥꯏꯗꯤ ꯉꯁꯥꯏꯒꯤ ꯁꯪꯒꯣꯝꯗꯨꯗ ꯆꯤꯅꯤ ꯍꯥꯞꯄꯁꯨ ꯀꯩꯁꯨ ꯀꯥꯏꯗꯦꯕ ꯑꯗꯨꯕꯨ ꯊꯨꯝꯁꯦ ꯑꯩꯈꯣꯏꯒꯤꯀꯣ ꯊꯨꯝꯁꯤꯗ ꯅꯣꯔꯃꯦꯜ ꯁꯣꯜꯠꯁꯦ ꯅꯠꯇꯕꯀꯣ ꯑꯩꯈꯣꯏ ꯐꯥꯁꯇꯤꯡꯒꯤ ꯇꯣꯉꯥꯟꯅ ꯊꯨꯝ ꯑꯃ ꯂꯩꯕꯅꯦꯕ ꯍꯥꯏꯗꯤ ꯁꯦꯟꯗꯥ ꯅꯃꯛ ꯀꯥꯏ ꯍꯥꯏꯕꯅꯦꯕꯀꯣ ꯍꯥꯏꯗꯤ ꯐꯥꯁꯇꯤꯡ ꯁꯨꯒꯔ ꯍꯥꯏꯅ ꯑꯗꯨꯝ ꯁꯨꯒꯔ ꯐꯥꯁꯇꯤꯡ ꯁꯣꯜꯠ ꯍꯥꯏꯅ ꯌꯦꯡꯉꯣꯀꯣ ꯍꯥꯏꯗꯤ ꯒꯨꯒꯜꯗ ꯀꯩꯗ ꯌꯦꯡꯒꯦꯁꯨ ꯌꯦꯡꯉꯣꯀꯣ ꯍꯥꯏꯗꯤ ꯐꯥꯁꯇꯤꯡꯒꯤ ꯁꯣꯜꯠ ꯇꯣꯉꯥꯟꯅ ꯊꯣꯛꯄꯅꯦ ꯑꯗꯨ ꯇꯥꯔꯒꯁꯨ ꯍꯥꯏꯗꯤ ꯑꯗꯨꯒꯤꯗꯃꯛꯇ ꯍꯥꯏꯗꯤ ꯑꯩ ꯅꯣꯡꯃꯗꯨꯒꯤꯗꯃꯛꯇ ꯍꯥꯏꯗꯤ ꯀꯩꯗꯧꯕꯒꯤ ꯑꯗꯨꯝ ꯐ꯭ꯔꯨꯠꯁꯀ ꯉꯁꯥꯏꯒꯤ ꯁꯪꯒꯣꯝ ꯀꯔꯤ ꯀꯔꯥꯗꯨꯅ ꯑꯗꯨꯝ ꯀꯕꯔ ꯑꯞ ꯇꯧꯕ ꯌꯥꯕꯅꯦꯀꯣ ꯑꯗꯣ ꯁꯤꯗ ꯂꯩꯔꯦꯀꯣ ꯉꯁꯤꯒꯤ ꯀꯩꯅꯣꯒꯤ ꯐ꯭ꯔꯥꯏꯗꯦ ꯐꯥꯁꯇꯤꯡꯒꯤ ꯃꯇꯥꯡꯒꯤꯁꯦ ꯑꯇꯩꯁꯨ ꯁꯦꯝꯃꯛꯀꯦ ꯑꯩ ꯈꯤꯇꯪ ꯊꯕꯛ ꯐꯔꯛ ꯇꯥꯕꯒꯤꯅꯦꯀꯣ ꯍꯥꯏꯗꯤ ꯇ꯭ꯋꯤꯁꯗꯦ ꯄꯦꯟꯗꯤꯡ ꯂꯩꯔꯤ ꯋꯦꯅꯁꯗꯦ ꯄꯦꯟꯗꯤꯡ ꯂꯩꯔꯤ ꯑꯩ ꯂꯣꯏ ꯅꯤꯡꯁꯤꯡꯉꯦꯀꯣ ꯑꯗꯣ ꯑꯗꯨꯝ ꯑꯩ ꯇꯞꯅ ꯁꯦꯌꯔ ꯇꯧꯔꯒꯦꯀꯣ ꯃꯌꯥꯝꯗ ꯑꯗꯨꯒ ꯍꯌꯦꯡꯒꯤ ꯁꯔꯠ ꯄꯨꯔꯅꯤꯃꯥꯅꯦ ꯑꯗꯒꯤ ꯃꯦꯅꯤꯐꯦꯁꯇꯦꯁꯟ ꯁꯨꯡꯁꯣꯏ ꯁꯣꯏꯗꯅ ꯇꯧꯕꯤꯌꯣ ꯃꯌꯥꯝꯗꯁꯨ ꯁꯦꯌꯔ ꯇꯧꯋꯣ ꯑꯩꯅ ꯅꯨꯡꯁꯤꯕ ꯃꯤꯉꯩꯗ ꯍꯥꯏꯇꯥꯔꯦꯀꯣ ꯏꯃꯥꯟꯅꯕꯤ ꯑꯣꯏꯔꯣ ꯅꯠꯇ꯭ꯔꯒ ꯏꯆꯤꯟ ꯏꯅꯥꯎꯗꯒꯁꯨ ꯂꯩꯅꯀꯣ ꯍꯥꯏꯗꯤ ꯃꯣꯏꯗ ꯁꯦꯌꯔ ꯇꯧꯕꯤꯌꯣ ꯍꯥꯏꯗꯤ ꯃꯣꯏ ꯅꯨꯡꯉꯥꯏꯔꯒꯗꯤ ꯑꯩꯒꯤ ꯁꯔꯥꯎꯟꯗꯤꯡ ꯃꯤ ꯅꯨꯡꯉꯥꯏꯔꯒꯗꯤ ꯑꯩꯁꯨ ꯅꯨꯡꯉꯥꯏꯅꯀꯣ ꯑꯗꯨꯅ ꯊꯦꯡꯛ ꯌꯨ